IDPꯁꯤꯡꯒꯤ ꯑꯣꯏꯕ ꯃꯁꯥ ꯃꯁꯥꯒꯤ ꯃꯌꯨꯝꯗ ꯍꯟꯖꯤꯟꯅꯅꯕ ꯈꯣꯡꯊꯥꯡꯗꯤ ꯑꯗꯨꯃꯛ ꯄꯥꯏꯈꯠꯂꯤ꯫ ꯑꯗꯨꯕꯨ ꯍꯥꯟꯅꯅ ꯍꯥꯏꯕ ꯇꯥꯔꯦ, ꯃꯈꯣꯏꯅ ꯌꯨꯝꯗꯨ ꯃꯩ ꯆꯥꯛꯇ꯭ꯔꯤꯉꯩ ꯃꯃꯥꯡ, ꯌꯨꯝꯗꯨ ꯊꯥꯗꯣꯛꯇ꯭ꯔꯤꯉꯩ ꯃꯃꯥꯡꯗ ꯃꯈꯣꯏ ꯃꯈꯣꯏꯒꯤ ꯑꯣꯏꯕ ꯃꯁꯥ ꯃꯁꯥꯒꯤ ꯁꯤꯟꯐꯝ ꯑꯃ ꯂꯧꯕꯅꯕꯨ ꯑꯣꯏꯔꯣ, ꯑꯃꯅꯕꯨ ꯑꯣꯏꯔꯣ, ꯑꯗꯨꯃꯛ ꯇꯧꯔꯒ ꯂꯧꯃꯤꯁꯤꯡ, ꯐꯥꯔꯃꯔꯕꯨ ꯑꯣꯏꯔꯣ, ꯑꯗꯨꯝ ꯁꯦꯟꯊꯣꯛ ꯂꯝꯕꯤꯗꯤ ꯑꯗꯨꯝ ꯂꯩꯖꯔꯝꯃꯤ꯫ ꯑꯗꯨꯕꯨ ꯍꯧꯖꯤꯛꯁꯦ ꯌꯨꯝ ꯍꯟꯖꯤꯜꯂꯕꯁꯨ ꯃꯈꯣꯏꯒꯤ ꯑꯣꯏꯕ ꯁꯦꯟꯊꯣꯛ ꯂꯝꯕꯤ, ꯁꯦꯟꯗꯥꯟ ꯂꯝꯕꯤ, ꯍꯤꯡꯅꯅꯕꯒꯤ ꯂꯝꯕꯤ ꯍꯥꯏꯕ ꯇꯥꯔꯦ, ꯃꯁꯤꯗꯤ ꯃꯃꯤ ꯑꯃ ꯎꯗꯦ꯫ ꯑꯗꯨꯝ ꯌꯨꯝ ꯁꯥꯅꯅꯕ ꯁꯦꯜ ꯈꯔ ꯑꯃ ꯄꯤꯕ, ꯈꯔ ꯑꯃ ꯄꯤꯗꯕ, ꯑꯗꯨꯝ ꯁꯤꯒꯨꯝꯕ ꯋꯥꯊꯣꯛꯁꯦ ꯀꯌꯥ ꯑꯃ ꯊꯣꯛꯏ꯫ ꯑꯗꯨꯕꯨ ꯃꯁꯤꯒꯨꯝꯕ ꯀꯌꯥ ꯑꯁꯤ ꯌꯦꯡꯗ꯭ꯔꯤꯉꯩꯗ ꯍꯤꯡꯅꯅꯕꯒꯤ ꯂꯝꯕꯤ ꯍꯥꯏꯕ ꯇꯥꯔꯦ, ꯁꯤꯒꯤꯗꯤ ꯀꯌꯥ ꯑꯃ ꯎꯗꯕ꯫ ꯑꯣꯖꯥ, ꯁ꯭ꯋꯥꯏ ꯃꯇꯥꯡꯁꯤꯗꯤ ꯀꯃꯥꯏꯅ ꯊꯝꯕꯤꯅꯤꯡꯉꯤ, ꯑꯣꯖꯥ? ꯁꯅꯥ, ꯌꯥꯝꯅ ꯆꯨꯝꯕ ꯋꯥꯐꯝꯅꯤ꯫ ꯃꯗꯨꯒꯤ ꯀꯩꯅꯣꯁꯦ, ꯑꯩꯈꯣꯏ ꯋꯥꯍꯪꯁꯦ ꯌꯥꯝꯅꯁꯨ ꯃꯔꯨ ꯑꯣꯏꯕ ꯑꯗꯨꯒꯨꯝꯕ ꯄꯣꯠꯁꯛ ꯑꯃꯅꯤ꯫ ꯍꯣꯏ, ꯌꯨꯝꯗ ꯆꯪꯍꯜꯂꯣ, ꯑꯩꯈꯣꯏꯕꯨ ꯌꯨꯝ, ꯑꯩꯈꯣꯏ ꯏꯁꯥ ꯏꯁꯥꯒꯤ ꯌꯨꯝꯗ ꯂꯩꯖꯒꯦ ꯍꯥꯏꯗꯅ ꯑꯩꯈꯣꯏꯒꯤ ꯍꯥꯏꯔꯤꯕ ꯗꯤꯃꯥꯟꯁꯦ ꯑꯁꯤꯃꯛꯁꯨ ꯑꯗꯨꯝ ꯑꯗ ꯌꯥꯝꯅ ꯆꯨꯝꯂꯕ ꯋꯥꯐꯝꯅꯤ꯫ ꯂꯩꯐꯝ ꯊꯣꯛꯄꯅꯤ, ꯆꯪꯍꯟꯐꯝ ꯊꯣꯛꯄꯅꯤ꯫ ꯍꯥꯟꯅ ꯃꯁꯥ ꯃꯁꯥꯒꯤ ꯌꯨꯝꯗ ꯂꯩꯇꯅ ꯀꯗꯥꯏꯗ ꯁꯨꯝ ꯄꯨꯟꯁꯤ ꯆꯨꯞꯄ ꯑꯗꯨꯝ ꯔꯤꯂꯤꯐ ꯀꯦꯝꯞꯇ ꯂꯩꯕ ꯌꯥꯄꯣꯟꯇꯦ꯫ ꯑꯗꯨꯒ ꯀꯗꯥꯏꯗ ꯆꯠꯂꯒ ꯂꯩꯔꯨꯗꯣꯏꯅꯣ? ꯑꯗꯨꯅ ꯀꯩꯅꯣꯅ, ꯑꯩꯈꯣꯏ ꯒꯚꯔꯟꯃꯦꯟꯠꯅ ꯃꯁꯥꯒꯤ ꯌꯨꯝꯗ ꯂꯩꯍꯟꯅꯕ ꯍꯣꯠꯅꯕꯒꯤ ꯑꯗꯨꯒꯨꯝꯕꯒꯤ ꯆꯞ ꯆꯥꯕ ꯈꯣꯡꯊꯥꯡꯗꯨꯗꯤ ꯇꯧꯕꯤꯒꯗꯧꯅꯤ, ꯌꯨꯝ ꯁꯥꯕꯤꯒꯗꯧꯕꯅꯤ, ꯂꯩꯍꯟꯒꯗꯧꯕꯅꯤ꯫ ꯑꯗꯨꯒ ꯂꯣꯏꯅꯅ ꯍꯥꯟꯅꯒꯤ ꯃꯈꯣꯏꯒꯤ ꯄꯨꯟꯁꯤꯔꯣꯜꯗ ꯍꯤꯡꯖꯔꯝꯕ ꯃꯁꯥ ꯃꯁꯥꯒꯤ ꯁꯤꯟꯐꯝ ꯄꯥꯏꯖꯗꯅ ꯍꯤꯡꯅꯅꯕꯒꯤ ꯍꯣꯠꯅꯕꯒꯤ ꯁꯦꯟꯗꯥꯟ ꯂꯝꯕꯤ ꯑꯣꯏꯖꯔꯝꯕ ꯑꯗꯨꯒꯨꯝꯕ ꯃꯌꯥꯝꯗꯣ, ꯑꯗꯨꯁꯨ ꯑꯩꯈꯣꯏ ꯒꯚꯔꯟꯃꯦꯟꯠꯁꯤꯅ ꯀꯩꯅꯣꯗ ꯅꯤꯡꯊꯤꯖꯅ ꯃꯗꯨꯒꯤ ꯀꯩꯅꯣ ꯑꯃ, ꯀꯩꯅꯣ ꯄꯣꯂꯤꯁꯤ, ꯑꯀꯛꯅꯕ ꯄꯣꯂꯤꯁꯤ ꯈꯔ ꯌꯥꯠꯄꯤꯔꯦ ꯍꯥꯏꯔꯒ ꯃꯈꯣꯏꯗꯁꯨ ꯑꯗꯨꯝꯕꯒꯤ ꯃꯁꯥ ꯃꯁꯥꯒꯤ ꯍꯤꯡꯅꯅꯕꯒꯤ ꯁꯦꯟꯗꯥꯟ ꯂꯝꯕꯤ ꯇꯥꯟꯖꯅꯕ ꯑꯣꯏꯖꯅꯕ ꯃꯁꯥꯒꯤ ꯁꯤꯟꯐꯝ ꯃꯥꯒꯤ ꯃꯥꯒꯤ ꯍꯩꯅ ꯍꯩꯅꯖꯕ ꯑꯗꯨꯒꯤ ꯃꯇꯨꯡ ꯏꯟꯅ ꯑꯩꯈꯣꯏ ꯂꯧꯈꯠꯐꯝ ꯊꯣꯛꯏ ꯍꯥꯏꯅ ꯑꯩ ꯍꯥꯏꯖꯅꯤꯡꯉꯤ꯫ ꯑꯗꯨ ꯅꯠꯇ꯭ꯔꯒꯗꯤ ꯌꯨꯝ ꯆꯪꯍꯜꯂꯣ ꯍꯥꯏꯔꯒ, ꯌꯨꯝꯗ ꯆꯪꯍꯜꯂꯣ ꯍꯥꯏꯔꯒ ꯍꯤꯡꯅꯅꯕꯒꯤ ꯂꯝꯕꯤꯗꯤ ꯄꯤꯗ꯭ꯔꯒꯗꯤ ꯑꯗꯨꯗꯤ ꯀꯃꯥꯏꯅ ꯇꯧꯒꯅꯤ? ꯍꯧꯖꯤꯛ ꯍꯧꯖꯤꯛꯃꯛ ꯋꯥꯔꯣꯏ ꯆꯤꯡꯗ ꯍꯥꯟꯅ ꯆꯪꯕ ꯍꯧꯈ꯭ꯔꯕ IDP ꯃꯌꯥꯝꯗꯣ, ꯑꯗꯨ ꯃꯈꯣꯏꯁꯤꯅꯦꯕ ꯍꯧꯖꯤꯛ ꯍꯧꯖꯤꯛꯐꯥꯎ ꯁꯥꯊꯤꯅ ꯑꯋꯥꯕ ꯃꯥꯌꯣꯛꯅꯔꯤꯁꯦ꯫ ꯍꯥꯟꯅꯒꯤ ꯄꯨꯟꯁꯤꯔꯣꯟꯗ ꯃꯈꯣꯏꯅ ꯁꯦꯜ ꯇꯥꯟꯖꯔꯝꯕ, ꯑꯗꯒꯤ ꯃꯈꯣꯏꯅ ꯇꯧꯖꯔꯝꯕ ꯁꯤꯟꯐꯝꯁꯤꯡꯗꯣ ꯍꯧꯖꯤꯛꯇꯤ ꯃꯇꯝ ꯆꯍꯤ 2.5 ꯍꯦꯟꯅ ꯄꯥꯠ ꯀꯛꯑꯒ ꯂꯩꯔꯨꯔꯕꯅꯤ꯫ ꯑꯗꯨꯅ ꯍꯧꯖꯤꯛ ꯅꯧꯅ ꯑꯃꯨꯛ ꯀꯃꯥꯏꯅ ꯇꯧꯅ ꯑꯃꯨꯛ ꯍꯧꯔꯛꯀꯅꯤ? ꯑꯗꯨꯒ ꯀꯩꯅꯣꯗ, ꯀꯔꯤ ꯍꯥꯏꯅꯤ, ꯃꯁꯥ ꯃꯁꯥꯒꯤ ꯂꯩꯐꯝ ꯂꯩꯔꯤꯕ ꯆꯤꯡ ꯃꯅꯥꯛꯇ ꯑꯣꯏꯔꯒꯅ ꯆꯤꯡꯗ ꯑꯩꯈꯣꯏꯒꯤ ꯆꯤꯡ ꯍꯥꯏꯕꯁꯤ ꯃꯈꯣꯏꯒꯤ ꯃꯤꯑꯣꯏꯕꯒꯤ, ꯀꯩꯅꯣꯗꯨꯒꯤ ꯈꯨꯟꯖꯥꯁꯤꯡꯗꯨꯒꯤ ꯃꯥꯒꯤ ꯖꯤꯕꯤꯀꯥ ꯑꯣꯏꯖꯅꯕ ꯑꯗꯨꯝꯕꯒꯤ ꯂꯝꯕꯤ ꯑꯃꯅꯦꯕ꯫ ꯑꯗꯨꯝꯕ ꯃꯐꯝ ꯆꯤꯡꯗꯨꯁꯨ ꯍꯧꯖꯤꯛꯇꯤ ꯀꯔꯤ ꯇꯧꯔꯒꯗꯒꯦ, ꯀꯥꯔꯨꯔꯒꯅ ꯀꯔꯝꯍꯥꯏꯅ ꯇꯧꯒꯗꯒꯦ, ꯀꯅꯥ ꯂꯩꯔꯝꯒꯗꯒꯦ, ꯈꯨꯠꯂꯥꯏ ꯄꯥꯏꯕ ꯀꯅꯥ ꯀꯅꯥ ꯂꯩꯔꯝꯒꯗꯒꯦ ꯍꯥꯏꯗꯅ, ꯑꯗꯨꯅ ꯀꯥꯕꯗꯨ ꯉꯝꯗ꯭ꯔꯦ꯫ ꯑꯗꯨꯅ ꯑꯋꯥꯕꯗꯨ ꯑꯗꯨꯝ ꯑꯣꯏꯕ ꯍꯥꯏꯇꯥꯔꯦ꯫ ꯑꯗꯨꯅ ꯍꯧꯖꯤꯛ ꯍꯥꯏꯕꯤꯔꯤꯕ ꯋꯥꯐꯝꯗꯣ ꯑꯗꯨꯅꯤ, ꯌꯨꯝꯗ ꯆꯪꯍꯜꯂꯕ ꯃꯇꯨꯡꯗ, ꯃꯁꯥ ꯃꯁꯥꯒꯤ ꯌꯨꯝꯗ ꯆꯪꯍꯜꯂꯕ ꯃꯇꯨꯡꯗ ꯃꯈꯣꯏꯁꯦ ꯍꯤꯡꯖꯕ ꯌꯥꯅꯅꯕ, ꯃꯁꯥꯒꯤ ꯁꯦꯟꯊꯣꯛ ꯂꯝꯕꯤ ꯂꯩꯖꯅꯅꯕ ꯀꯩꯅꯣꯒꯤꯗꯨꯗꯤ, ꯑꯗꯨꯒꯤ ꯄꯣꯂꯤꯁꯤꯗꯨꯗꯤ ꯒꯚꯔꯟꯃꯦꯟꯠꯅ ꯑꯗꯨꯒꯤꯁꯨ ꯑꯗꯨꯝ ꯁꯦꯝꯕꯤꯐꯝ ꯊꯣꯛꯏ꯫ ꯑꯗꯨ ꯅꯠꯇꯅ ꯑꯗꯨꯝ ꯆꯪꯉꯣ, ꯅꯈꯣꯏꯅ ꯑꯗꯨꯝ ꯀꯩꯅꯣ ꯇꯧꯔꯒ ꯅꯣꯏ ꯅꯣꯏ ꯊꯣꯛꯄ ꯇꯧꯖꯔꯣ ꯍꯥꯏꯕꯗꯨꯗꯤ, ꯑꯗꯨꯗꯤ ꯑꯃꯨꯛ ꯌꯥꯔꯣꯏꯅ ꯍꯥꯏꯖꯅꯤꯡꯉꯤ꯫ ꯑꯗꯨꯅ ꯃꯁꯤꯗꯩꯁꯤꯗ ꯑꯩꯈꯣꯏꯅ ꯇꯧꯕ ꯌꯥꯕ ꯑꯩꯈꯣꯏ ꯇꯣꯉꯥꯟ ꯇꯣꯉꯥꯟꯕ ꯃꯤꯌꯥꯝꯒꯤ ꯑꯣꯔꯒꯅꯥꯏꯖꯦꯁꯟꯁꯤꯡ ꯍꯥꯏꯇꯥꯔꯦ, ꯁꯤꯚꯤꯜ ꯁꯣꯁꯥꯏꯇꯤ ꯑꯣꯔꯒꯅꯥꯏꯖꯦꯁꯟ ꯃꯛ ꯅꯠꯇ꯭ꯔꯒꯁꯨ ꯇꯣꯉꯥꯟꯕ ꯑꯇꯣꯞꯄ ꯊꯕꯛ ꯄꯤꯕ ꯉꯝꯕ, ꯑꯦꯝꯄ꯭ꯂꯣꯏꯃꯦꯟꯠ ꯄꯤꯕ ꯉꯝꯕ, ꯑꯗꯒꯤ ꯀꯩꯅꯣꯗ ꯑꯩꯈꯣꯏꯒꯤ ꯁꯦꯟꯊꯣꯛ ꯂꯝꯕꯤ ꯂꯩꯍꯟꯅꯕ ꯍꯣꯠꯅꯕꯗ, ꯃꯗꯨ ꯐꯪꯅꯕ ꯍꯣꯠꯅꯕꯗ ꯃꯇꯦꯡ ꯄꯥꯡꯕ ꯉꯝꯕ NGOꯁꯤꯡ ꯍꯥꯏꯇꯥꯔꯦꯅꯦ, NGOꯁꯤꯡꯅꯁꯨ ꯑꯩꯈꯣꯏ ꯃꯇꯦꯡ ꯄꯥꯡꯕ ꯍꯥꯏꯗꯅ ꯑꯗꯨ ꯃꯊꯧ ꯇꯥꯏ꯫ ꯑꯗꯨ ꯆꯨꯝꯃꯤ꯫ ꯑꯗꯨꯅ IDPꯁꯤꯡꯒꯤ ꯃꯈꯣꯏꯒꯤ ꯄꯨꯟꯁꯤ ꯍꯤꯡꯖꯅꯕ ꯑꯩꯈꯣꯏꯒꯤ ꯂꯝꯕꯤ ꯑꯃ ꯄꯤꯕꯤꯕ ꯍꯥꯏꯕꯁꯤꯗꯤ ꯒꯚꯔꯟꯃꯦꯟꯠꯀꯤ ꯇꯉꯥꯏ ꯐꯗꯕ ꯃꯥꯒꯤ ꯃꯊꯧꯅꯦꯅ ꯑꯩ ꯍꯥꯏꯖꯅꯤꯡꯉꯤ, ꯁꯅꯥ꯫ ꯑꯣꯀꯦ꯫